ꯉꯁꯤꯗꯤ ꯑꯩꯒꯤ ꯃꯊꯦꯜꯁꯦ ꯃꯔꯣꯏ ꯕꯣꯔꯤ ꯊꯣꯡꯗꯣꯏꯅꯤ ꯌꯥꯝ ꯍꯥꯎꯅ ꯕꯥꯃꯣꯟꯅ ꯊꯣꯡꯕ ꯇꯦꯁꯇꯣ ꯑꯗꯨꯒ ꯆꯞ ꯃꯥꯟꯅꯅ ꯆꯥꯟꯅꯒꯗꯕ ꯃꯆꯜꯁꯤꯡꯗꯤ ꯁꯤꯗ ꯂꯣꯏ ꯂꯩꯔꯦ ꯅꯥꯀꯨꯞꯄꯤ ꯃꯔꯥ ꯍꯩꯔꯤꯕꯣꯞ ꯃꯔꯨ ꯑꯣꯏꯅ ꯃꯣꯔꯣꯛ ꯑꯇꯦꯛꯄ ꯂꯣꯏꯅ ꯊꯝꯃꯦ ꯁꯤꯗ ꯃꯆꯜꯁꯤꯡꯗꯣ ꯁꯤꯗ ꯑꯩꯅ ꯂꯣꯏꯅ ꯁꯦꯝꯗꯣꯛꯑꯒ ꯊꯝꯃꯦ ꯇꯤꯜꯍꯧꯁꯤꯗꯤ ꯍꯥꯞꯄꯁꯨ ꯌꯥꯏ ꯍꯥꯞꯇ꯭ꯔꯁꯨ ꯌꯥꯏ ꯁꯤꯡ ꯃꯆꯦꯠ ꯑꯃꯁꯨ ꯍꯥꯞꯄꯦ ꯑꯗꯨꯒ ꯑꯩꯗꯤ ꯍꯣꯔꯦꯟ ꯕꯦꯁꯣꯟꯁꯦ ꯁ꯭ꯄꯨꯟ ꯑꯅꯤꯃꯨꯛ ꯍꯥꯞꯇꯣꯏꯅꯤ ꯑꯗꯣ ꯕꯦꯁꯣꯟ ꯈꯤꯇꯪ ꯍꯥꯟꯅ ꯉꯧꯊꯣꯛꯑꯒ ꯊꯝꯒꯦ ꯊꯥꯎ ꯍꯩꯔꯦ ꯊꯥꯎꯁꯦ ꯕꯣꯔꯤꯒ ꯕꯗꯥꯝꯒꯁꯦ ꯍꯥꯟꯅ ꯇꯥꯎꯊꯣꯛꯀꯦ ꯕꯣꯔꯤꯁꯤꯗꯤ ꯌꯥꯝ ꯊꯨꯅ ꯃꯨꯜꯂꯦ ꯑꯗꯨꯅ ꯍꯥꯏꯐꯦꯠ ꯀꯕꯣꯛ ꯇꯥꯎꯊꯣꯛꯄ ꯑꯩꯈꯣꯏꯁꯤ ꯇꯥꯎꯊꯣꯛꯑ ꯍꯥꯞꯄ ꯕꯣꯔꯤꯁꯤꯅ ꯍꯣꯔꯦꯟ ꯀꯥꯏꯍꯟꯗꯦ ꯑꯗꯨꯒ ꯃꯍꯥꯎꯁꯨ ꯍꯦꯟꯒꯠꯍꯜꯂꯤ ꯑꯗꯩ ꯕꯗꯥꯝ ꯈꯤꯇꯪ ꯑꯃꯒ ꯉꯧꯔꯒꯦ ꯕꯗꯥꯝꯁꯦ ꯑꯩꯈꯣꯏꯅ ꯃꯨꯜꯂꯦ ꯈꯪꯕꯁꯦ ꯁꯨꯃꯥꯏꯅ ꯄꯣꯛꯈꯥꯏꯕ ꯍꯧꯔꯛꯄ ꯑꯗꯒꯤ ꯄꯦꯔꯦꯛ ꯄꯦꯔꯦꯛ ꯄꯣꯛꯈꯥꯏꯔꯛꯄꯗꯣ ꯑꯗꯨ ꯃꯇꯝꯗ ꯃꯨꯟꯕ ꯍꯧꯔꯛꯀꯗꯣꯏꯅꯤ ꯇꯥꯎꯕ ꯂꯣꯏꯔꯦ ꯑꯅꯤꯁꯦ ꯑꯗꯣ ꯊꯥꯎ ꯈꯤꯇꯪ ꯑꯃꯒ ꯊꯥꯎ ꯈꯔ ꯌꯥꯝꯍꯟꯗꯣꯏꯅꯤ ꯊꯥꯎ ꯈꯤꯇꯪ ꯍꯥꯟꯅ ꯑꯃꯨꯛ ꯍꯩꯔꯦ ꯑꯗꯨꯒ ꯇꯦꯖꯄꯇꯥ ꯊꯥꯗꯔꯦ ꯍꯤꯡꯁꯦ ꯑꯩꯗꯤ ꯍꯥꯟꯅ ꯍꯥꯞꯀꯦ ꯍꯤꯡ ꯁꯨꯃꯥꯏꯅ ꯍꯥꯟꯅ ꯍꯥꯞꯄꯁꯤꯅ ꯃꯍꯥꯎ ꯍꯦꯜꯂꯦ ꯑꯗꯨꯒ ꯃꯇꯨꯝ ꯃꯇꯨꯝ ꯌꯥꯎꯕꯗꯣ ꯑꯗꯨꯁꯨ ꯑꯣꯏꯗꯦ ꯖꯤꯔꯥ ꯃꯄꯨꯝ ꯈꯤꯇꯪ ꯍꯥꯞꯄꯦ ꯑꯗꯨꯒ ꯃꯤꯊꯤ ꯈꯤꯇꯪ ꯑꯃꯒ ꯍꯥꯞꯀꯦ ꯃꯤꯊꯤꯁꯦ ꯌꯥꯔꯤꯃꯈꯩ ꯀꯥꯍꯟꯕꯤꯗꯕ ꯃꯤꯊꯤ ꯍꯦꯛ ꯀꯥꯔꯗꯤ ꯌꯦꯟꯁꯥꯡꯁꯦ ꯃꯍꯥꯎ ꯋꯥꯠꯂꯦ ꯑꯗꯨꯅ ꯃꯤꯊꯤꯁꯦ ꯀꯥꯗꯅꯕ ꯍꯣꯠꯅꯕ ꯉꯁꯥꯏꯒꯤ ꯅꯄꯥꯛꯄꯤ ꯃꯔꯥꯗꯣ ꯁꯤꯁꯤꯅ ꯍꯥꯟꯅ ꯉꯧꯔꯦ ꯑꯗꯨꯒ ꯇꯤꯜꯍꯧꯒ ꯁꯤꯡꯒ ꯁꯨꯕꯗꯣ ꯍꯥꯞꯈ꯭ꯔꯦ ꯑꯗꯨꯒ ꯅꯥꯀꯨꯞꯄꯤꯁꯦ ꯍꯥꯞꯄꯦ ꯅꯥꯀꯨꯞꯄꯤꯁꯦ ꯍꯥꯞꯄ ꯃꯇꯨꯡꯗ ꯉꯥꯛꯇꯪ ꯉꯧꯗꯣꯏꯅꯤ ꯁꯨꯃꯥꯏꯅ ꯃꯆꯦꯠ ꯃꯆꯦꯠ ꯍꯥꯞꯄꯒ ꯁꯤ ꯃꯈꯣꯟ ꯇꯥꯔꯛꯄ ꯃꯇꯝꯁꯤꯗ ꯃꯣꯔꯣꯛ ꯑꯇꯦꯛꯄꯁꯤ ꯑꯃꯨꯛ ꯍꯥꯞꯆꯤꯟꯈ꯭ꯔꯒꯦ ꯑꯗꯨꯒ ꯑꯂꯨꯁꯤꯁꯨ ꯍꯥꯞꯍꯧꯔꯒꯦ ꯑꯂꯨꯁꯤ ꯇꯪꯈꯥꯏ ꯑꯃꯈꯛꯇꯅꯤ ꯑꯩꯅ ꯍꯥꯞꯄꯤꯁꯦ ꯑꯂꯨ ꯌꯥꯝꯃꯁꯨ ꯍꯥꯎꯇꯦ ꯃꯔꯣꯏꯅ ꯍꯦꯟꯅ ꯌꯥꯝꯍꯟꯕꯤꯕ ꯁꯤꯁꯦ ꯃꯈꯨꯝ ꯀꯨꯞꯁꯜꯂꯒ ꯉꯥꯛꯇꯪ ꯊꯝꯃꯦ ꯑꯃꯨꯛ ꯍꯥꯡꯇꯣꯛꯑꯒ ꯃꯆꯜ ꯑꯗꯨꯒ ꯃꯆꯨ ꯐꯖꯅꯕ ꯃꯣꯔꯣꯛ ꯄꯥꯎꯗꯔꯅꯤ ꯁꯤꯅ ꯌꯥꯏꯉꯪ ꯄꯥꯎꯗꯔꯅꯤ ꯑꯗꯨꯒ ꯍꯩꯔꯤꯕꯣꯞ ꯍꯥꯞꯄꯁꯦ ꯌꯥꯝ ꯆꯥꯅꯩꯀꯣ ꯑꯗꯨꯒ ꯎ ꯃꯣꯔꯣꯛ ꯇꯪꯈꯥꯏ ꯑꯃꯒ ꯍꯥꯞꯄꯦ ꯃꯔꯣꯏ ꯊꯣꯡꯕꯗꯤ ꯃꯣꯔꯣꯛꯁꯦ ꯁꯥꯔꯒ ꯍꯥꯎꯋꯦ ꯑꯗꯨꯅ ꯁꯨꯃꯥꯏꯅ ꯎ ꯃꯣꯔꯣꯛ ꯍꯥꯞꯄꯁꯦ ꯃꯥꯒꯤ ꯇꯦꯁ ꯍꯦꯟꯒꯠꯍꯜꯂꯦ ꯑꯗꯨꯒ ꯃꯍꯥꯎꯁꯨ ꯌꯥꯝ ꯂꯩꯍꯟꯕ ꯊꯥꯡꯖꯤꯡ ꯑꯃꯨꯛ ꯍꯥꯞꯆꯤꯟꯈꯔꯦ ꯊꯥꯡꯖꯤꯡꯁꯦ ꯂꯣꯏꯔꯒ ꯁꯨꯃꯥꯏꯅ ꯍꯥꯞꯄꯁꯤꯅ ꯍꯥꯎꯋꯦ ꯉꯁꯥꯏꯒꯤ ꯕꯦꯁꯟ ꯑꯉꯧꯕꯗꯣ ꯁ꯭ꯄꯨꯟ ꯃꯆꯥ ꯑꯅꯤ ꯑꯃꯒ ꯏꯁꯤꯡ ꯈꯤꯇꯪ ꯊꯤꯠꯂꯀꯥꯟꯗ ꯃꯍꯤ ꯑꯣꯏꯔꯤꯉꯩꯗ ꯍꯥꯞꯄꯦ ꯁꯤꯒꯤ ꯕꯦꯁꯟ ꯑꯉꯧꯕ ꯁꯨꯃꯥꯏꯅ ꯍꯥꯞꯄꯁꯦ ꯇꯦꯁ ꯌꯥꯝ ꯍꯦꯟꯒꯠꯍꯜꯂꯦ ꯑꯗꯨꯒ ꯆꯦꯡꯍꯤ ꯑꯣꯏꯅ ꯍꯥꯞꯀꯦ ꯃꯍꯤꯁꯦ ꯆꯦꯡꯍꯤ ꯑꯅꯧꯕꯅꯤ ꯀꯕꯣꯛ ꯁꯥꯍꯜꯂꯒ ꯍꯥꯞꯄꯦ ꯁꯨꯃꯥꯏꯅ ꯕꯦꯁꯟ ꯑꯗꯒꯤ ꯆꯦꯡꯍꯤ ꯃꯍꯤ ꯍꯥꯞꯄꯁꯦ ꯁꯤꯅ ꯃꯔꯣꯏ ꯊꯣꯡꯕꯒꯤ ꯃꯍꯥꯎ ꯑꯗꯨꯒ ꯇꯦꯁꯁꯦ ꯌꯥꯝ ꯍꯦꯟꯒꯠꯍꯜꯂꯦ ꯕꯣꯔꯤꯁꯦ ꯑꯃꯨꯛ ꯈꯔ ꯉꯟꯅ ꯍꯥꯞꯍꯧꯔꯒꯦ ꯕꯣꯔꯤꯁꯦ ꯈꯔ ꯊꯦꯡꯅ ꯍꯥꯞꯄꯁꯨ ꯄꯣꯞꯄ ꯋꯥꯠꯂꯦ ꯑꯗꯨꯅ ꯕꯣꯔꯤꯁꯤꯁꯨ ꯈꯤꯇꯪ ꯉꯟꯅ ꯍꯥꯞꯀꯦ ꯊꯨꯝ ꯍꯥꯞꯆꯤꯜꯂꯒꯦ ꯉꯥꯏꯍꯥꯛ ꯊꯣꯡꯉꯒꯦ ꯑꯗꯨꯒ ꯕꯗꯥꯝꯁꯤꯁꯨ ꯍꯥꯞꯆꯤꯜꯍꯧꯔꯒꯦ ꯑꯂꯨꯁꯨ ꯃꯨꯜꯂꯦ ꯑꯗꯨꯅ ꯃꯈꯨꯝ ꯀꯨꯞꯁꯜꯂꯒ ꯃꯤꯅꯤꯠ ꯑꯅꯤꯃꯨꯛ ꯊꯝꯃꯒꯦ ꯑꯗꯨꯒ ꯂꯣꯏꯁꯤꯟꯕ ꯌꯥꯔꯅꯤ ꯂꯣꯏꯔꯛꯄꯁꯤꯗ ꯒꯔꯝ ꯃꯁꯥꯂꯥ ꯈꯤꯇꯪ ꯆꯥꯏꯁꯤꯟꯒꯦ
ꯌꯥꯔꯅꯤ ꯐꯗꯤꯒꯣꯝ ꯆꯥꯏꯁꯜꯂꯦ ꯊꯥꯡꯗꯔꯒꯦ ꯑꯗꯣ ꯑꯩꯒꯤ ꯁꯤꯒꯤ ꯊꯣꯡꯕꯒꯤ ꯁ꯭ꯇꯥꯏꯜꯁꯦ ꯕꯥꯃꯣꯟꯅ ꯊꯣꯡꯕꯗꯣ ꯑꯗꯨꯒ ꯇꯦꯁ ꯆꯞ ꯃꯥꯟꯅꯩ ꯑꯩꯗꯤ ꯁꯤꯒꯤ ꯃꯔꯣꯏ ꯊꯣꯡꯕꯁꯦ ꯌꯥꯝꯅ ꯄꯥꯝꯃꯦ ꯎꯁꯣꯞꯇꯁꯨ ꯁꯤꯅ ꯑꯌꯥꯝꯕ ꯑꯗꯨꯝ ꯆꯥꯏ ꯑꯗꯣ ꯂꯣꯏꯁꯤꯜꯂꯒꯦ